ꯑꯍꯥꯟꯕ ꯃꯛꯇꯗ ꯃꯌꯥꯝꯕꯨ ꯄꯨꯄꯨ ꯐꯣꯛ ꯇꯤꯚꯤ ꯑꯃꯗꯤ ꯔꯣꯖꯤ ꯑꯣꯏꯅꯥꯡꯒꯤ ꯃꯥꯏꯀꯩꯗꯒꯤ ꯏꯀꯣꯡꯅꯅ ꯈꯨꯔꯨꯝꯖꯔꯤ. ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯑꯃ ꯄꯨꯗꯨꯅ ꯂꯥꯛꯆꯔꯤ. ꯃꯌꯥꯝ ꯄꯨꯟꯅ ꯇꯥꯃꯤꯟꯅꯔꯁꯤ. ꯋꯥꯔꯤ ꯑꯁꯤꯒꯤ ꯃꯃꯤꯡꯗꯤ ꯎꯆꯤꯒꯤ ꯂꯧꯁꯤꯡ. ꯃꯊꯥꯏ ꯊꯥꯏꯅꯒꯤ ꯋꯥꯔꯤꯅꯤ. ꯅꯣꯡꯃ ꯅꯣꯡꯉꯥꯜꯂꯝꯗꯥꯏꯒꯤ ꯃꯇꯝ ꯑꯃꯗꯅꯤ. ꯀ꯭ꯋꯥꯛ ꯑꯃ ꯎꯖꯥꯎ ꯑꯃꯗ ꯇꯣꯡꯗꯨꯅ ꯂꯩꯔꯝꯕꯣꯏꯔꯦ. ꯀ꯭ꯋꯥꯛ ꯑꯗꯨꯅ ꯁꯥꯗꯥꯟꯕ ꯑꯃ ꯂꯥꯛꯄꯗꯣ ꯀ꯭ꯋꯥꯛ ꯑꯁꯤꯅ ꯎꯔꯝꯃꯤ. ꯑꯁꯨꯝꯅ ꯁꯥꯗꯥꯟꯕ ꯑꯗꯣ ꯀ꯭ꯋꯥꯛ ꯑꯗꯨꯅ ꯂꯩꯔꯤꯕ ꯃꯐꯝ ꯑꯗꯣ ꯌꯧꯔꯗꯨꯅ ꯃꯥꯅ ꯄꯨꯔꯛꯂꯤꯕ ꯂꯥꯡ ꯑꯗꯣ ꯁꯦꯝ ꯁꯥꯗꯨꯅ ꯂꯥꯡ ꯊꯛꯂꯝꯃꯤ. ꯑꯗꯨꯒ ꯂꯩꯃꯥꯏꯗ ꯃꯍꯩ ꯃꯔꯣꯡꯒꯤ ꯃꯔꯨ ꯈꯔ ꯂꯩꯃꯥꯏꯗ ꯊꯥꯗꯔꯝꯂꯒ ꯎꯖꯥꯎ ꯑꯃꯒꯤ ꯑꯍꯣꯕꯗ ꯆꯪꯗꯨꯅ ꯁꯥꯗꯥꯟꯕ ꯑꯗꯣ ꯂꯣꯠꯈꯤꯔꯝꯃꯤ. ꯁꯥꯗꯥꯟꯕ ꯑꯗꯨꯅ ꯇꯧꯔꯤꯕ ꯃꯌꯥꯝꯗꯣ ꯀ꯭ꯋꯥꯛ ꯑꯗꯨꯅ ꯃꯨꯟꯅ ꯌꯦꯡꯂꯝꯃꯤ. ꯉꯥꯏꯍꯥꯛ ꯂꯩꯔꯕ ꯃꯇꯨꯡꯗ ꯈꯨꯅꯨ ꯁꯪꯒꯨ ꯃꯌꯥꯝ ꯑꯃ ꯄꯥꯏꯗꯨꯅ ꯂꯥꯛꯂꯝꯃꯤ. ꯈꯨꯅꯨ ꯃꯌꯥꯝ ꯑꯗꯨꯒꯤ ꯃꯔꯛꯇꯒꯤ ꯈꯨꯅꯨ ꯑꯃꯅ ꯁꯥꯗꯥꯟꯕꯅ ꯃꯍꯩ ꯃꯔꯣꯡꯒꯤ ꯃꯔꯨ ꯈꯔ ꯊꯥꯗꯔꯝꯕꯗꯨ ꯈꯨꯅꯨ ꯑꯗꯨꯅ ꯎꯔꯝꯃꯤ. ꯑꯗꯨꯒ ꯑꯁꯨꯝꯅ ꯍꯪꯂꯛꯂꯝꯃꯤ, "ꯏꯅꯤꯡꯊꯧ ꯑꯃꯗꯤ ꯃꯔꯨꯞ ꯃꯌꯥꯝ, ꯑꯁꯤꯗ ꯃꯍꯩ ꯃꯔꯣꯡꯒꯤ ꯃꯔꯨ ꯈꯔ ꯇꯥꯔꯤꯁꯦ ꯅꯣꯏ ꯎꯕ꯭ꯔꯣ? ꯑꯩꯈꯣꯏꯒꯤ ꯆꯥꯛꯂꯦꯟ ꯑꯣꯏꯔꯁꯦ, ꯂꯥꯛꯑꯣ." ꯍꯥꯏꯗꯨꯅ ꯈꯨꯅꯨ ꯃꯌꯥꯝ ꯑꯗꯣ ꯃꯍꯩ ꯃꯔꯣꯡꯅ ꯂꯩꯔꯤꯕ ꯃꯐꯝ ꯑꯗꯨꯗ ꯄꯥꯏꯊꯔꯝꯃꯤ. ꯃꯈꯣꯏꯅ ꯄꯥꯏꯊꯔꯕ ꯃꯇꯨꯡꯗ ꯈꯨꯅꯨ ꯅꯤꯡꯊꯧ ꯑꯗꯣ ꯈꯪꯍꯧꯗꯅ ꯋꯥꯈꯜ ꯂꯥꯛꯂꯝꯃꯤ. ꯈꯨꯅꯨ ꯅꯤꯡꯊꯧ ꯑꯗꯨꯒꯤ ꯋꯥꯈꯜ ꯑꯗꯨꯗꯤ, "ꯀꯔꯝꯅ ꯃꯍꯩ ꯃꯔꯣꯡꯒꯤ ꯃꯔꯨꯁꯤꯡ ꯑꯁꯦ ꯃꯐꯝ ꯑꯁꯤꯗ ꯇꯥꯔꯤꯕꯅꯣ? ꯇꯥꯐꯝ ꯊꯣꯛꯇꯦ, ꯈꯨꯗꯣꯡꯊꯤꯕ ꯁꯣꯏꯗꯅ ꯇꯥꯒꯗꯕ ꯃꯥꯜꯂꯦ" ꯍꯥꯏꯅ ꯈꯜꯂꯗꯨꯅ ꯈꯨꯅꯨ ꯃꯌꯥꯝ ꯑꯗꯨꯗ ꯑꯁꯨꯝꯅ ꯍꯥꯏꯔꯛꯂꯝꯃꯤ, "ꯅꯣꯏ ꯃꯌꯥꯝ ꯆꯦꯛꯁꯤꯜꯂꯨ. ꯃꯍꯩ ꯃꯔꯣꯡꯒꯤ ꯃꯔꯨꯁꯤꯡꯁꯦ ꯃꯐꯝ ꯑꯁꯤꯗ ꯇꯥꯔꯤꯕꯁꯦ ꯑꯩ ꯆꯤꯡꯅꯩ. ꯃꯃꯥꯡꯗ ꯀꯩ ꯑꯃꯅ ꯃꯆꯤꯟꯖꯥꯛ ꯆꯥꯅꯕ ꯍꯣꯠꯅꯕꯗ ꯇꯥꯈꯤꯕ ꯈꯨꯗꯣꯡꯊꯤꯕ ꯑꯗꯣ ꯑꯩꯈꯣꯏꯁꯨ ꯅꯪꯕ ꯌꯥꯏ." ꯍꯥꯏꯗꯨꯅ ꯃꯃꯥꯡꯗ ꯊꯣꯛꯈꯤꯕ ꯈꯨꯗꯣꯡꯊꯤꯕ ꯑꯗꯨꯒꯤ ꯃꯔꯝꯗ ꯈꯨꯅꯨ ꯅꯤꯡꯊꯧ ꯑꯗꯨꯅ ꯈꯨꯅꯨ ꯃꯌꯥꯝ ꯑꯗꯨꯗ ꯋꯥꯔꯤ ꯂꯤꯔꯝꯃꯤ. ꯋꯥꯔꯤ ꯑꯗꯨ ꯂꯤꯕ ꯂꯣꯏꯔꯕ ꯃꯇꯨꯡꯗ ꯈꯨꯅꯨ ꯑꯌꯥꯝꯕꯅ ꯈꯨꯅꯨ ꯅꯤꯡꯊꯧ ꯑꯗꯨꯒꯤ ꯋꯥ ꯑꯗꯨ ꯌꯥꯅꯔꯝꯃꯤ. ꯑꯗꯨꯕꯨ ꯌꯥꯅꯤꯡꯗꯕ ꯈꯨꯅꯨ ꯑꯃꯅ ꯑꯁꯨꯝꯅ ꯍꯥꯏꯔꯛꯏ, "ꯑꯩꯈꯣꯏ ꯑꯗꯨꯒꯤ ꯑꯀꯤꯕꯗꯨꯅ ꯑꯩꯈꯣꯏꯒꯤ ꯆꯥꯛꯂꯦꯟ ꯑꯁꯦ ꯆꯥꯔꯔꯣꯏꯗ꯭ꯔꯥ?" ꯍꯥꯏꯅ ꯑꯁꯨꯝꯅ ꯍꯥꯏꯔꯝꯃꯤ. ꯋꯥ ꯑꯗꯨ ꯇꯥꯔꯕ ꯃꯇꯨꯡꯗ ꯃꯈꯣꯏ ꯃꯌꯥꯝꯁꯨ ꯆꯨꯝꯃꯤ ꯍꯥꯏꯗꯨꯅ ꯃꯍꯩ ꯃꯔꯣꯡꯒꯤ ꯃꯔꯨꯁꯤꯡ ꯑꯗꯣ ꯆꯥꯒꯦ ꯇꯧꯔꯝꯃꯤ. ꯑꯗꯨꯕꯨ ꯈꯪꯍꯧꯗꯅ ꯈꯨꯅꯨ ꯃꯌꯥꯝ ꯑꯗꯣ ꯂꯥꯡꯗ ꯊꯨꯔꯝꯃꯤ. ꯈꯨꯅꯨ ꯃꯌꯥꯝ ꯑꯗꯣ ꯂꯥꯡ ꯑꯗꯨꯗꯒꯤ ꯀꯔꯝꯅ ꯅꯥꯟꯊꯣꯛꯁꯤꯒꯦ ꯍꯥꯏꯅ ꯈꯜꯂꯕ ꯃꯇꯨꯡꯗ ꯂꯥꯡ ꯑꯗꯨ ꯄꯨꯔꯒ ꯄꯨꯟꯅ ꯄꯥꯏꯔꯁꯤ ꯍꯥꯏꯅ ꯈꯨꯅꯨ ꯃꯌꯥꯝ ꯑꯗꯣ ꯂꯥꯡ ꯑꯗꯨꯒ ꯄꯨꯟꯅ ꯄꯥꯏꯈꯤꯔꯝꯃꯤ. ꯑꯁꯨꯝꯅ ꯂꯣꯠꯇꯨꯅ ꯂꯩꯔꯝꯕ ꯁꯥꯗꯥꯟꯕ ꯑꯗꯨ ꯊꯣꯔꯛꯇꯨꯅ ꯂꯥꯡ ꯑꯗꯨꯒ ꯂꯣꯏꯅꯅ ꯈꯨꯅꯨ ꯃꯌꯥꯝꯅ ꯄꯥꯏꯈꯤꯕꯗꯨ ꯌꯦꯡꯗꯨꯅ ꯂꯥꯎꯔꯒ ꯂꯩꯍꯧꯔꯝꯃꯤ. ꯀ꯭ꯋꯥꯛ ꯑꯗꯨꯁꯨ ꯈꯨꯅꯨꯁꯤꯡ ꯑꯗꯨꯅ ꯂꯥꯡ ꯑꯗꯨꯗꯒꯤ ꯀꯔꯝꯅ ꯅꯥꯟꯊꯣꯛꯀꯦ ꯍꯥꯏꯕꯗꯨ ꯌꯦꯡꯅꯤꯡꯂꯗꯨꯅ ꯀ꯭ꯋꯥꯛ ꯑꯗꯨꯁꯨ ꯈꯨꯅꯨꯁꯤꯡꯒꯤ ꯃꯇꯨꯡ ꯏꯟꯅꯔꯝꯃꯤ. ꯑꯁꯨꯝꯅ ꯈꯨꯅꯨꯁꯤꯡ ꯑꯗꯣ ꯃꯐꯝ ꯑꯃꯗ ꯄꯥꯏꯊꯔꯝꯃꯤ. ꯃꯗꯨꯗꯒꯤ ꯀꯔꯝꯅ ꯂꯥꯡ ꯑꯁꯤꯗꯒꯤ ꯅꯥꯟꯊꯣꯛꯀꯅꯤ ꯈꯜꯂꯗꯨꯅ ꯂꯩꯔꯤꯉꯩ ꯈꯨꯅꯨ ꯅꯤꯡꯊꯧ ꯑꯗꯨꯒꯤ ꯃꯔꯨꯞ ꯎꯆꯤ ꯅꯤꯡꯊꯧ ꯑꯃ ꯂꯩ ꯍꯥꯏꯕꯗꯨ ꯈꯨꯅꯨ ꯅꯤꯡꯊꯧ ꯑꯗꯨꯅ ꯅꯤꯡꯁꯤꯡꯂꯛꯂꯝꯃꯤ. ꯃꯗꯨꯗꯒꯤ ꯈꯨꯅꯨꯁꯤꯡ ꯑꯗꯣ ꯎꯆꯤꯒꯤ ꯃꯅꯥꯛꯇ ꯆꯠꯂꯝꯃꯤ. ꯈꯨꯅꯨꯁꯤꯡ ꯑꯗꯣ ꯎꯆꯤ ꯑꯗꯨꯅ ꯂꯩꯔꯤꯕ ꯃꯐꯝ ꯑꯗꯣ ꯌꯧꯔꯛꯂꯝꯃꯤ. ꯃꯈꯣꯏꯅ ꯌꯧꯔꯛꯂꯕ ꯃꯇꯨꯡꯗ ꯈꯨꯅꯨ ꯑꯗꯨꯅ ꯃꯍꯥꯛꯀꯤ ꯃꯔꯨꯞ ꯎꯆꯤ ꯑꯗꯨ ꯂꯩꯕ ꯎꯔꯝꯗꯦ. ꯃꯗꯨꯗꯒꯤ ꯈꯨꯅꯨ ꯑꯗꯨꯅ ꯎꯆꯤ ꯑꯗꯨꯕꯨ ꯀꯧꯔꯝꯃꯤ, "ꯃꯔꯨꯞ ꯎꯆꯤ, ꯇꯥꯕ꯭ꯔꯣ? ꯅꯪ ꯑꯩꯈꯣꯏꯕꯨ ꯒꯨꯍꯥ ꯃꯅꯨꯡ ꯑꯁꯤꯗ ꯄꯨꯁꯤꯜꯂꯔꯣꯏꯗ꯭ꯔꯣ?" ꯍꯥꯏꯅ ꯍꯥꯏꯔꯛꯂꯝꯃꯤ. ꯃꯗꯨꯗ ꯎꯆꯤ ꯑꯗꯨꯅ ꯒꯨꯍꯥ ꯃꯅꯨꯡꯗꯒꯤ ꯍꯥꯏꯔꯛꯏ, "ꯀꯔꯤꯒꯤ ꯄꯨꯁꯤꯟꯗꯅꯤ ꯑꯩꯒꯤ ꯅꯨꯡꯁꯤꯔꯕ ꯃꯔꯨꯞ" ꯍꯥꯏꯅ ꯍꯥꯏꯔꯛꯂꯝꯃꯤ. ꯃꯗꯨꯗꯒꯤ ꯎꯆꯤ ꯑꯗꯣ ꯈꯨꯅꯨꯁꯤꯡ ꯑꯗꯨꯒꯤ ꯃꯅꯥꯛꯇ ꯊꯣꯔꯛꯂꯝꯃꯤ. ꯑꯗꯨꯒ ꯎꯆꯤꯅ ꯑꯁꯨꯝꯅ ꯍꯥꯏꯔꯛꯂꯝꯃꯤ, "ꯑꯩ ꯌꯥꯝꯅ ꯍꯔꯥꯎꯕ ꯐꯥꯎꯏ ꯅꯪ ꯎꯕ ꯐꯪꯕꯁꯦ. ꯑꯗꯨꯕꯨ ꯀꯔꯤꯅꯣ ꯅꯪꯅ ꯇꯧꯔꯝꯂꯤꯕꯁꯤꯗꯤ? ꯅꯍꯥꯛꯇꯤ ꯂꯥꯡꯗ ꯊꯨꯔꯒ ꯂꯩꯔꯝꯂꯦ." ꯑꯁꯤ ꯍꯥꯏꯔꯒ ꯎꯆꯤ ꯑꯗꯨ ꯆꯦꯟꯁꯤꯜꯂꯛꯂꯒ ꯃꯥꯒꯤ ꯃꯔꯨꯞ ꯈꯨꯅꯨ ꯑꯗꯨꯒꯤ ꯂꯥꯡ ꯑꯗꯨꯕꯨ ꯂꯧꯊꯣꯛꯀꯦ ꯇꯧꯔꯝꯃꯤ. ꯑꯗꯨꯕꯨ ꯈꯨꯅꯨꯅ ꯑꯁꯨꯝꯅ ꯍꯥꯏꯔꯛꯂꯝꯃꯤ, "ꯅꯠꯇꯦ ꯃꯔꯨꯞ, ꯑꯩꯒꯤ ꯃꯔꯨꯞꯁꯤꯡꯁꯦ ꯍꯥꯟꯅ ꯂꯧꯊꯣꯛꯄꯤꯌꯨ" ꯍꯥꯏꯅ ꯍꯥꯏꯔꯝꯃꯤ. ꯋꯥ ꯑꯗꯨ ꯇꯥꯕꯗ ꯎꯆꯤ ꯑꯗꯨꯅ ꯍꯥꯏꯔꯛꯏ, "ꯑꯩ ꯄꯤꯛꯏ, ꯑꯗꯨꯅ
ꯑꯩꯒꯤ ꯌꯥꯁꯨ ꯄꯤꯛꯏ, ꯑꯗꯨꯅ ꯑꯩꯒꯤ ꯄꯥꯡꯒꯜ ꯌꯥꯎꯗꯦ. ꯅꯪꯒꯤ ꯂꯥꯡ ꯑꯁꯦ ꯂꯧꯊꯣꯛꯄ ꯑꯩ ꯉꯝꯗꯧ ꯃꯥꯟꯗꯦ. ꯎꯆꯤ ꯑꯗꯨꯒꯤ ꯋꯥ ꯑꯗꯨ ꯇꯥꯕꯗ ꯈꯨꯅꯨꯅ ꯑꯁꯨꯝꯅ ꯍꯥꯏꯔꯛꯂꯝꯃꯤ. ꯀꯩꯁꯨ ꯀꯥꯏꯗꯦ, ꯑꯩꯒꯤ ꯃꯔꯨꯞꯁꯤꯡꯁꯦ ꯊꯥꯗꯣꯛꯄꯁꯤꯅ ꯑꯩꯒꯤ ꯏꯊꯧꯅꯤ. ꯃꯈꯣꯏꯒꯤꯗꯃꯛ ꯑꯩ ꯁꯤꯔꯁꯨ ꯌꯥꯔꯦ. ꯍꯥꯏꯗꯨꯅ ꯈꯨꯅꯨ ꯑꯗꯨꯅ ꯎꯆꯤꯗ ꯍꯥꯏꯔꯝꯃꯤ. ꯎꯆꯤ ꯑꯗꯨꯅ ꯑꯃꯨꯛ ꯑꯁꯨꯝꯅ ꯍꯥꯏꯔꯛꯂꯝꯃꯤ. ꯅꯠꯇꯦ, ꯑꯍꯥꯟꯕꯗ ꯅꯪ ꯍꯥꯟꯅ ꯂꯧꯊꯣꯛꯀꯦ, ꯑꯗꯨꯒ ꯅꯪꯁꯨ ꯁꯔꯨꯛ ꯌꯥꯔꯒ ꯏꯕꯥꯅꯤ ꯄꯨꯟꯅ ꯂꯧꯊꯣꯛꯁꯦ. ꯑꯁꯨꯝꯅ ꯍꯥꯏꯔꯝꯃꯤ. ꯈꯨꯅꯨ ꯑꯗꯨꯅ ꯑꯁꯨꯝꯅ ꯑꯃꯨꯛ ꯈꯨꯝꯂꯛꯏ. ꯃꯗꯨ ꯆꯨꯝꯃꯝꯕ ꯌꯥꯏ, ꯑꯗꯨꯕꯨ ꯑꯁꯤꯕ ꯍꯥꯏꯕꯁꯦ ꯑꯩꯈꯣꯏꯒꯤ ꯄꯨꯟꯁꯤꯗ ꯁꯨꯡꯁꯣꯏ ꯁꯣꯏꯗꯅ ꯂꯥꯛꯀꯅꯤ. ꯑꯗꯨꯕꯨ ꯑꯇꯣꯞꯄꯒꯤ ꯊꯋꯥꯏ ꯀꯟꯒꯦ ꯍꯥꯏꯔꯕꯗꯤ ꯃꯈꯣꯏꯕꯨ ꯍꯥꯟꯅ ꯊꯥꯗꯣꯛꯄ ꯃꯊꯧ ꯇꯥꯏ. ꯈꯨꯅꯨ ꯑꯗꯨꯒꯤ ꯋꯥ ꯑꯗꯨ ꯇꯥꯕꯗ ꯀ꯭ꯋꯥꯛ ꯑꯗꯨꯅ ꯃꯇꯣꯝꯇ ꯈꯟꯖꯔꯝꯃꯤ. ꯑꯁꯨꯝꯅ ꯄꯨꯛꯆꯦꯜ ꯆꯥꯎꯕꯁꯦ ꯑꯃꯨꯛ ꯐꯥꯎꯕ ꯊꯦꯡꯅꯗ꯭ꯔꯤ ꯍꯥꯏꯅ ꯀ꯭ꯋꯥꯛ ꯑꯗꯨꯅ ꯈꯜꯂꯝꯃꯤ. ꯃꯗꯨꯗꯒꯤ ꯎꯆꯤ ꯑꯗꯨꯅ ꯑꯁꯨꯝꯅ ꯍꯥꯏꯔꯛꯂꯝꯃꯤ. ꯅꯪꯅ ꯍꯥꯏꯗꯣ ꯌꯥꯝ ꯆꯨꯝꯃꯦ. ꯑꯩ ꯅꯪꯅ ꯍꯥꯏꯕꯗꯣ ꯇꯧꯔꯒꯦ ꯍꯥꯏꯅ ꯎꯆꯤ ꯑꯗꯨꯅ ꯈꯨꯅꯨ ꯑꯗꯨꯗ ꯍꯥꯏꯔꯛꯂꯝꯃꯤ. ꯎꯆꯤ ꯑꯗꯨꯒꯤ ꯋꯥ ꯑꯗꯨ ꯇꯥꯕꯗ ꯈꯨꯅꯨꯅ ꯑꯃꯨꯛ ꯑꯁꯨꯝꯅ ꯍꯥꯏꯔꯛꯏ. ꯑꯩ ꯈꯪꯉꯦ, ꯅꯪ ꯁꯣꯏꯗꯅ ꯑꯩꯒꯤ ꯃꯇꯦꯡ ꯄꯥꯡꯒꯅꯤ ꯍꯥꯏꯕ. ꯑꯁꯨꯝꯅ ꯎꯆꯤ ꯑꯗꯨꯅ ꯃꯇꯦꯡ ꯄꯥꯡꯕ ꯍꯧꯔꯝꯃꯤ. ꯈꯨꯅꯨ ꯑꯗꯨꯅ ꯑꯃꯨꯛ ꯑꯁꯨꯝꯅ ꯍꯥꯏꯔꯛꯂꯝꯃꯤ. ꯅꯪꯅ ꯇꯧꯔꯤꯗꯨ ꯉꯝꯕꯨ ꯉꯝꯒꯗ꯭ꯔꯥ ꯈꯪꯗꯦ. ꯑꯁꯨꯝꯅ ꯎꯆꯤ ꯑꯗꯨꯅ ꯂꯥꯡ ꯑꯗꯨꯕꯨ ꯃꯌꯥꯅ ꯆꯤꯛꯂꯒ ꯃꯥꯒꯤ ꯃꯔꯨꯞ ꯑꯃꯗꯤ ꯈꯨꯅꯨꯁꯤꯡ ꯑꯗꯨꯕꯨ ꯊꯥꯗꯣꯛꯄꯤꯔꯝꯃꯤ. ꯑꯗꯨꯝꯅ ꯂꯧꯊꯣꯛꯄꯤꯕ ꯑꯗꯨꯗ ꯌꯥꯝꯅ ꯍꯔꯥꯎꯅ ꯈꯨꯅꯨ ꯑꯗꯨꯅ ꯍꯥꯏꯔꯛꯏ. ꯑꯁꯦꯡꯕ ꯃꯔꯨꯞ ꯍꯥꯏꯕꯁꯦ ꯁꯤꯅꯤ. ꯑꯩ ꯅꯪꯒ ꯃꯇꯝ ꯄꯨꯝꯕꯗ ꯃꯔꯨꯞ ꯑꯣꯏꯒꯅꯤ. ꯍꯥꯏꯗꯨꯅ ꯃꯈꯣꯏ ꯄꯨꯟꯅ ꯍꯔꯥꯎ ꯍꯔꯥꯎ ꯊꯣꯡ ꯊꯥꯛꯇꯨꯅ ꯆꯥꯃꯤꯟꯅꯔꯦ. ꯃꯗꯨꯗꯒꯤ ꯎꯆꯤ ꯑꯗꯨꯕꯨ ꯊꯥꯒꯠꯄ ꯐꯣꯡꯗꯣꯛꯂꯝꯂꯒ ꯈꯨꯅꯨꯁꯤꯡ ꯑꯗꯣ ꯄꯥꯏꯈꯤꯔꯝꯃꯤ. ꯈꯨꯅꯨꯁꯤꯡ ꯑꯗꯨꯅ ꯄꯥꯏꯈ꯭ꯔꯕ ꯃꯇꯨꯡꯗ ꯉꯁꯥꯏꯗꯒꯤ ꯇꯧꯔꯤꯕ ꯃꯌꯥꯝ ꯑꯗꯣ ꯌꯦꯡꯗꯨꯅ ꯂꯩꯔꯝꯕ ꯀ꯭ꯋꯥꯛ ꯑꯗꯨꯅ ꯎꯆꯤꯒꯤ ꯃꯅꯥꯛꯇ ꯆꯪꯂꯛꯂꯒ ꯑꯁꯨꯝꯅ ꯍꯥꯏꯔꯛꯂꯝꯃꯤ. ꯄꯨꯛꯆꯦꯜ ꯆꯥꯎꯕ ꯃꯔꯨꯞ, ꯑꯩꯁꯨ ꯅꯪꯒꯤ ꯃꯔꯨꯞ ꯑꯣꯏꯁꯦ. ꯑꯗꯨꯝꯅ ꯍꯥꯏꯔꯛꯄ ꯑꯗꯨꯗ ꯎꯆꯤ ꯑꯗꯣ ꯉꯛꯂꯗꯨꯅ ꯄꯥꯈꯠꯅ ꯍꯥꯏꯔꯛꯏ. ꯀꯃꯥꯏꯅ? ꯑꯩꯗꯤ ꯅꯪꯒꯤ ꯅꯆꯤꯟꯖꯥꯛꯅꯤ. ꯑꯩ ꯈꯪꯉꯦ, ꯅꯪꯅ ꯑꯩꯕꯨ ꯁꯣꯏꯗꯅ ꯆꯥꯒꯅꯤ. ꯑꯗꯨꯅ ꯑꯩꯈꯣꯏ ꯀꯩꯗꯧꯅꯨꯡꯗ ꯃꯔꯨꯞ ꯑꯣꯏꯕ ꯌꯥꯔꯣꯏ ꯍꯥꯏꯅ ꯎꯆꯤꯅ ꯍꯥꯏꯔꯝꯃꯤ. ꯀ꯭ꯋꯥꯛ ꯑꯗꯨꯅ ꯑꯃꯨꯛ ꯑꯁꯨꯝꯅ ꯍꯥꯏꯔꯛꯂꯝꯃꯤ. ꯅꯪ ꯑꯗꯨꯒꯤꯗꯃꯛꯇ ꯀꯔꯤꯃꯠꯇ ꯈꯟꯒꯅꯨ. ꯅꯪ ꯀꯤꯒꯅꯨ. ꯅꯪꯗꯤ ꯌꯥꯝꯅ ꯄꯤꯛꯏ. ꯅꯪꯕꯨ ꯆꯥꯔꯒ ꯑꯩꯒꯤ ꯄꯨꯛꯁꯨ ꯊꯜꯂꯣꯏ ꯍꯥꯏꯅ ꯀ꯭ꯋꯥꯛ ꯑꯗꯨꯅ ꯎꯆꯤꯗ ꯐꯥꯒꯤ ꯇꯧꯔꯝꯃꯤ. ꯎꯆꯤ ꯑꯗꯨꯅ ꯑꯃꯨꯛ ꯑꯁꯨꯝꯅ ꯍꯥꯏꯔꯛꯂꯝꯃꯤ. ꯑꯗꯨꯕꯨ ꯅꯪꯗꯤ ꯋꯥꯈꯜ ꯂꯦꯞꯇꯕꯅꯤ. ꯑꯩꯅ ꯅꯪꯕꯨ ꯀꯔꯝꯅ ꯊꯥꯖꯒꯅꯤ? ꯃꯗꯨꯗꯒꯤ ꯀ꯭ꯋꯥꯛ ꯑꯗꯨꯅ ꯎꯆꯤꯅ ꯊꯥꯖꯅꯕ ꯋꯥꯍꯩ ꯀꯌꯥ ꯑꯃ ꯍꯥꯏꯔꯝꯃꯤ. ꯑꯁꯨꯝꯅ ꯃꯈꯣꯏ ꯑꯅꯤ ꯌꯥꯅꯔꯗꯨꯅ ꯃꯔꯨꯞ ꯑꯣꯏꯗꯨꯅ ꯍꯔꯥꯎꯅ ꯅꯨꯡꯉꯥꯏꯅ ꯂꯩꯃꯤꯟꯅꯔꯝꯃꯤ. ꯃꯊꯪꯒꯤ ꯅꯨꯃꯤꯠꯇ ꯀ꯭ꯋꯥꯛꯅ ꯍꯥꯏꯔꯛꯂꯝꯃꯤ. ꯃꯔꯨꯞ ꯎꯆꯤ, ꯑꯩꯒꯤ ꯆꯥꯅꯕ ꯎꯃꯪꯁꯤꯗ ꯆꯤꯟꯖꯥꯛ ꯑꯃꯠꯇ ꯂꯩꯇ꯭ꯔꯤ. ꯑꯗꯨꯅ ꯑꯩ ꯅꯪꯕꯨ ꯊꯥꯗꯣꯛꯇꯨꯅ ꯆꯠꯄ ꯇꯥꯔꯦ. ꯑꯗꯨꯕꯨ ꯑꯩ ꯅꯪꯕꯨ ꯊꯥꯗꯣꯛꯂꯝꯂꯒ ꯆꯠꯄ ꯄꯥꯝꯗꯦ. ꯎꯆꯤ ꯑꯗꯨꯅ ꯑꯃꯨꯛ ꯍꯪꯂꯛꯂꯝꯃꯤ. ꯀꯗꯥꯏꯗ? ꯀ꯭ꯋꯥꯛ ꯑꯗꯨꯅ ꯑꯃꯨꯛ ꯑꯁꯨꯝꯅ ꯍꯥꯏꯔꯛꯏ. ꯑꯩꯒꯤ ꯃꯔꯨꯞ ꯊꯦꯡꯒꯨ ꯑꯃ ꯂꯩ. ꯃꯍꯥꯛ ꯑꯩꯉꯣꯟꯗ ꯉꯥ ꯑꯃꯗꯤ ꯆꯥꯅꯕ ꯀꯌꯥ ꯑꯃ ꯄꯤꯔꯛꯀꯅꯤ. ꯑꯗꯨꯗ ꯎꯆꯤ ꯑꯗꯨꯅ, ꯑꯗꯨꯗꯤ ꯐꯔꯦ, ꯑꯩꯒ ꯂꯣꯏꯅꯅ ꯆꯠꯁꯤ. ꯑꯩ ꯅꯪ ꯌꯥꯎꯗꯅ ꯍꯤꯡꯕ ꯉꯝꯃꯣꯏ. ꯑꯁꯨꯝꯅ ꯎꯆꯤꯒ ꯀ꯭ꯋꯥꯛꯀ ꯊꯦꯡꯒꯨ ꯊꯤꯕ ꯆꯠꯂꯝꯃꯤ. ꯑꯁꯨꯝꯅ ꯀ꯭ꯋꯥꯛ ꯑꯗꯨꯅ ꯊꯦꯡꯒꯨꯕꯨ ꯎꯔꯝꯃꯤ. ꯊꯦꯡꯒꯨ ꯎꯕ ꯃꯇꯝꯗ ꯀ꯭ꯋꯥꯛ ꯑꯗꯣ ꯍꯔꯥꯎꯕꯅ ꯈꯝ ꯊꯦꯡꯂꯝꯃꯤ. ꯊꯦꯡꯒꯨ ꯑꯗꯨꯁꯨ ꯀ꯭ꯋꯥꯛ ꯑꯗꯨꯕꯨ ꯎꯔꯗꯨꯅ ꯑꯁꯨꯝꯅ ꯍꯥꯏꯔꯛꯂꯝꯃꯤ. ꯅꯪ ꯁꯤꯗ ꯂꯥꯛꯏꯁꯦ ꯀꯔꯤ ꯃꯔꯝꯒꯤꯅꯣ ꯑꯩꯒꯤ ꯅꯨꯡꯁꯤꯔꯕ ꯃꯔꯨꯞ? ꯍꯥꯏꯅ ꯍꯥꯏꯔꯛꯏ. ꯀ꯭ꯋꯥꯛ ꯑꯗꯨꯅ ꯑꯁꯨꯝꯅ ꯈꯨꯝꯂꯛꯏ. ꯑꯩꯈꯣꯏꯒꯤ ꯎꯃꯪ ꯑꯁꯤꯗ ꯆꯥꯅꯕ ꯃꯔꯥꯡ ꯀꯥꯏꯅ ꯂꯩꯇ꯭ꯔꯦ. ꯊꯦꯡꯒꯨ ꯑꯗꯨꯅ ꯑꯃꯨꯛ ꯍꯥꯏꯔꯛꯏ. ꯅꯪꯅ ꯄꯨꯔꯛꯏꯁꯤꯅ ꯀꯅꯥꯅꯣ? ꯍꯥꯏꯅ ꯍꯪꯂꯝꯃꯤ. ꯀ꯭ꯋꯥꯛꯅ ꯍꯥꯏꯔꯛꯏ. ꯃꯥ ꯑꯩꯒꯤ ꯄꯨꯛꯆꯦꯜ ꯁꯦꯡꯕ ꯃꯔꯨꯞ ꯎꯆꯤ ꯅꯤꯡꯊꯧꯅꯤ. ꯃꯍꯥꯛꯀꯤ ꯂꯝꯆꯠ ꯁꯥꯖꯠ ꯌꯥꯝꯅ ꯐꯖꯕ ꯎꯆꯤ ꯑꯃꯅꯤ. ꯎꯆꯤ ꯑꯗꯨꯕꯨ ꯎꯕꯗ ꯊꯦꯡꯒꯨ ꯑꯗꯨꯅ ꯇꯔꯥꯝꯅ ꯑꯣꯛꯂꯝꯃꯤ. ꯑꯗꯨꯒ ꯑꯁꯨꯝꯅ ꯍꯥꯏꯔꯛꯏ. ꯃꯐꯝ ꯑꯁꯤꯗ ꯆꯥꯅꯕ ꯆꯤꯟꯖꯥꯛ ꯃꯔꯥꯡ ꯀꯥꯏꯅ ꯂꯩ. ꯑꯁꯨꯝꯅ ꯃꯈꯣꯏ ꯑꯍꯨꯝ ꯌꯥꯝꯅ ꯅꯨꯡꯁꯤꯅꯅ ꯂꯩꯃꯤꯟꯅꯔꯝꯃꯤ. ꯅꯣꯡꯃꯗꯤ ꯊꯦꯡꯒꯨ ꯑꯗꯨꯅ ꯏꯔꯣꯏꯕ ꯆꯠꯄꯗ ꯁꯖꯤ ꯑꯃ ꯁꯣꯔ ꯊꯕꯦꯠ ꯍꯣꯜꯂꯒ ꯃꯈꯣꯏꯒꯤ ꯃꯅꯥꯛꯇ ꯆꯪꯂꯛꯂꯝꯃꯤ.
Madu ubada Thenguna asumna hairaklammi. Marup se sida ngayakta pothau. Ai nangi chanaba napige isinga purake. Marupu yengamaba matungda ai iroiba chatke. Asumna saji adubu phajana seba tawbiduna pothahallaba matungda makhoi punna chatkhirammi. Asumna pukhi mapan yauraduna sajina hairaki. Aikhoi mafamsidagi yamna thuna chasi. Sadanba amana umangsida soidana sadanba lakani. Asumna hairakpa matamda uchi aduna amuk hairaklammi. Adudi aikhoi umangsi thadokuna chatlaurasi. Haina hairaklammi. Kwakna amuk asumna hairaki. Hoi, aikhoigi safagadaba mafam ama yengasi. Haina asumna hairammi. Somdana Thengu aduna iroiduna chatpadagi. Magi marupsing adudagi khara lapna kakhalakpadagi sadanba amana phakhirammi. Ikhang khanghaudana aibu kanbiyo haina laurakpado kwak aduna tabadagi. Aikhoigi marup phakre. Haina hairammi uchina amuk hairak Kashu khaluno aikhoi marup Thengubu kannaba tause. Marup saji chatlo nang sadan bana lakadawba lambi aduda nang sizinaduna leiro. Aduga marup kwak nangna marup sajigi manakta leyo. Adu oirabadi sadan bana noibu uba matamda aikhoigi marup Thengudu makhada thadoklamlani. Asumna sadanba aduna lakani haina thajaba lambi aduda uchina haibadumak tawduna makhoi sing adu leirammi. Makhoina lakani haina thajaba lambi aduda sadanba adu laklammi. Sadanbana saji adubu ubada sajini ne ngasi se aigi yamna faba numitni. Haiduna Thengu adubu makhada thamduna magi thangsatuna kwak adubu su haina kwak adubu tanduna saji adugi manakta laklammi. Asumna talak asida uchi ne Thengu ne kwak ne makhoi ahumdi chenkhirammi. Madudagi somdana sijinnaduna leiriba sajina khalammi. Ai sadanbase yoroktringaida ai chelhaurage haina khalladuna masu chenkhirammi. Asumna sajina chenkhiba aduda sadanbado ngakna chenkhiba saji aduda yenglaga nungaitana mathanta haijerammi. Phare ai kashu khallaroige Thengudo oina purage. Asumna khalladuna Thenguna leihauba mafam aduda amuk halakpa matamdadi Thengu adusu leiramdre. Asumna Thengu ne uchi ne kwak ne saji ne makhoi mari punna wari sanarami. Thenguna hairaklammi. Marup uchi nangna aigi punsibu kanbirakpani. Asumna hairakpa matamda uchina amuk khumlaklammi. Nate ai thanta nate aikhoi nangi marup ngaktani. Nangbu kannaba hotnaba matamda marup sing asigi mathoi khubakta haptuna nangbu kalaklibani. Wahai adu tabada Thengu aduna kwak amadi saji adubusu thagatpa fongdoklammi. Asumna makhoi mari adu nungsi janana leiminakhi. Matang asida ngasigi oinadi wari asi loisinjare. Mathangdasu mayamgidamakta nungairaba wari ama puduna lakjage. Wari asina mayamda piningliba moral di Mioiba khudingmak magi Loushing loina lei. Khudongthiba taraklaba matamda magi pangal Loushing puthonaraktuna punna thabak tawminarabadi khudongthiba kaya ama mayoknaba ngamlakani haiba asini.